ꯂꯈꯤꯄꯨꯔ ꯑꯣꯟꯂꯥꯏꯟꯅ ꯄꯨꯊꯣꯛꯆꯕ ꯖꯨꯟꯒꯤ ꯇꯥꯡ 12, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯔꯤꯈꯥ ꯑꯣꯏꯒꯗꯕ ꯂꯩꯔꯕꯗꯤ ꯃꯍꯩꯔꯣꯏ ꯑꯃꯁꯨꯡ ꯑꯣꯖꯥꯁꯤꯡꯕꯨ ꯃꯥꯡꯖꯧꯅꯅ ꯀꯣꯚꯤꯗ ꯚꯦꯛꯁꯤꯟ ꯀꯥꯞꯊꯣꯛꯍꯜꯂꯨ ꯍꯥꯏꯅ ꯃꯍꯩꯔꯣꯏ ꯂꯨꯞ ꯑꯛꯁꯥꯅ ꯗꯥꯕꯤ ꯇꯧꯈ꯭ꯔꯦ꯫ ꯀꯁꯥꯔ ꯌꯥꯎꯅ ꯔꯥꯖ꯭ꯌ ꯑꯁꯤꯒꯤ ꯖꯤꯂꯥ ꯃꯉꯥꯗ ꯀꯣꯚꯤꯗꯀꯤ ꯐꯤꯕꯝ ꯂꯨꯅ ꯂꯩꯔꯤ꯫ ꯁꯛꯅꯥꯏꯔꯕ ꯐꯤꯂꯝ ꯀ꯭ꯔꯤꯇꯤꯛ ꯑꯃꯁꯨꯡ ꯑꯏꯕ ꯑꯥꯔ.ꯀꯦ. ꯕꯤꯗꯨꯔꯅ ꯂꯩꯈꯤꯗꯕꯗ ꯑꯋꯥꯕ ꯐꯣꯡꯗꯣꯛꯅꯔꯛꯂꯤ꯫ ꯏꯟꯗꯤꯌꯟ ꯔꯦꯗ ꯀ꯭ꯔꯣꯁ ꯁꯣꯁꯥꯏꯇꯤꯅ ꯖꯤꯔꯤꯕꯥꯝꯒꯤꯗꯃꯛ ꯑꯣꯛꯁꯤꯖꯦꯟ ꯀꯟꯁꯦꯟꯇ꯭ꯔꯦꯇꯔ ꯑꯅꯤ ꯈꯨꯠꯁꯤꯟꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 3,666 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 29 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 3,873 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯣꯔꯣꯅꯥ ꯚꯥꯏꯔꯁꯀꯤ ꯍꯧꯖꯤꯛ ꯑꯣꯏꯔꯤꯕ ꯐꯤꯕꯝ ꯑꯁꯤꯅ ꯈꯔ ꯍꯦꯛ ꯁꯥꯐꯔꯛꯄꯗ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯔꯤꯈꯥ ꯑꯣꯏꯔꯒꯅꯤ꯫ ꯋꯥꯐꯝ ꯑꯁꯤꯒꯤ ꯃꯇꯥꯡꯗ ꯃꯨꯈ꯭ꯌ ꯃꯟꯇ꯭ꯔꯤꯅ ꯃꯌꯦꯛ ꯁꯦꯡꯅ ꯐꯣꯡꯗꯣꯛꯈꯤꯕ ꯂꯩꯈ꯭ꯔꯦ꯫ ꯐꯦꯕ꯭ꯔꯨꯋꯥꯔꯤꯗ ꯊꯥꯒꯅꯤ ꯇꯧꯔꯝꯕ ꯄꯔꯤꯈꯥꯁꯤꯡ ꯑꯁꯤꯅ ꯃꯊꯪ ꯃꯊꯪ ꯇꯧꯗꯨꯅ ꯊꯥ ꯀꯌꯥꯃꯔꯨꯝ ꯌꯩꯊꯗꯨꯅ ꯂꯥꯛꯈꯤꯕꯅ ꯃꯍꯩꯔꯣꯏꯁꯤꯡꯒꯤ ꯄꯨꯛꯅꯤꯡ ꯋꯥꯈꯜꯗ ꯂꯥꯡꯇꯛꯅꯕ ꯑꯃ ꯄꯣꯛꯍꯜꯂꯤ꯫ ꯍꯤꯔꯝ ꯑꯁꯤꯒꯤ ꯃꯇꯥꯡꯗ ꯑꯣꯜ ꯀꯁꯥꯔ ꯀꯔꯤꯝꯒꯟꯖ ꯍꯩꯂꯥꯀꯥꯟꯗꯤ ꯁ꯭ꯇꯨꯗꯦꯟꯠꯁ ꯑꯦꯁꯣꯁꯤꯌꯦꯁꯟ, ꯑꯛꯁꯥ ꯃꯍꯩꯔꯣꯏ ꯂꯨꯞ ꯑꯁꯤꯅ ꯍꯟꯗꯛꯇ ꯃꯍꯩ ꯃꯁꯤꯡꯒꯤ ꯃꯟꯇ꯭ꯔꯤ ꯔꯅꯣꯖ ꯄꯦꯒꯨꯅ ꯕꯔꯥꯛ ꯇꯝꯄꯥꯛꯀꯤ ꯈꯣꯡꯆꯠꯇ ꯂꯥꯛꯂꯝꯕꯗ ꯎꯅꯗꯨꯅ ꯄꯔꯤꯈꯥ ꯑꯅꯤꯃꯛ ꯀꯦꯟꯁꯦꯜ ꯇꯧꯅꯅꯕ ꯗꯥꯕꯤ ꯇꯧꯈ꯭ꯔꯦ꯫ ꯚꯥꯔꯠꯀꯤ ꯄ꯭ꯔꯙꯥꯟ ꯃꯟꯇ꯭ꯔꯤ ꯃꯁꯥꯃꯛꯅ ꯃꯍꯩꯔꯣꯏꯁꯤꯡꯒꯤꯗꯃꯛ ꯈꯜꯂꯒ ꯍꯟꯗꯛ ꯁꯤ.ꯕꯤ.ꯑꯦꯁ.ꯏꯒꯤ ꯀ꯭ꯂꯥꯁ 10 ꯑꯃꯁꯨꯡ ꯀ꯭ꯂꯥꯁ 12ꯀꯤ ꯄꯔꯤꯈꯥ ꯀꯦꯟꯁꯦꯜ ꯇꯧꯈꯤ꯫ ꯅꯥꯀꯜ ꯑꯃꯔꯣꯝꯗꯅ ꯎꯔꯤꯁꯥ, ꯇꯥꯃꯤꯜ ꯅꯥꯗꯨ, ꯀꯔꯅꯥꯇꯛ, ꯃꯍꯥꯔꯥꯁꯇ꯭ꯔ, ꯎꯠꯇꯔ ꯄ꯭ꯔꯗꯦꯁ, ꯔꯥꯖꯁꯊꯥꯟ, ꯍꯔꯤꯌꯥꯅꯥ ꯑꯃꯁꯨꯡ ꯒꯨꯖꯔꯥꯠꯅꯆꯤꯡꯕ ꯔꯥꯖ꯭ꯌꯁꯤꯡꯅ ꯃꯈꯣꯏ ꯃꯈꯣꯏꯒꯤ ꯔꯥꯖ꯭ꯌꯒꯤ ꯀ꯭ꯂꯥꯁ 10 ꯑꯃꯁꯨꯡ 12ꯀꯤ ꯄꯔꯤꯈꯥꯁꯨ ꯀꯦꯟꯁꯦꯜ ꯇꯧꯈꯤ꯫ ꯑꯗꯨꯕꯨ ꯔꯥꯖ꯭ꯌ ꯑꯁꯤꯗꯗꯤ ꯖꯨꯂꯥꯏ ꯅꯠꯇ꯭ꯔꯒ ꯑꯥꯒꯁꯇ ꯄꯔꯤꯈꯥ ꯑꯣꯏꯍꯟꯅꯕꯒꯤ ꯋꯥꯐꯝ ꯈꯟꯅꯔꯤ ꯍꯥꯏꯅ ꯃꯍꯩꯔꯣꯏ ꯂꯨꯞ ꯑꯁꯤꯅ ꯄꯦꯟꯗꯕ ꯐꯣꯡꯗꯣꯔꯛꯂꯤ꯫ ꯀꯔꯤꯒꯨꯝꯕ ꯄꯔꯤꯈꯥ ꯑꯣꯏꯒꯗꯕ ꯂꯩꯔꯕꯗꯤ ꯃꯍꯩꯔꯣꯏꯁꯤꯡ ꯑꯃꯁꯨꯡ ꯑꯣꯖꯥꯁꯤꯡꯕꯨ ꯃꯥꯡꯖꯧꯅꯅ ꯀꯣꯚꯤꯗ ꯚꯦꯛꯁꯤꯟ ꯀꯥꯞꯊꯣꯛꯍꯟꯕꯤꯌꯨ, ꯑꯗꯨꯒ ꯀꯔꯤꯒꯨꯝꯕ ꯄꯔꯤꯈꯥ ꯑꯁꯤ ꯀꯦꯟꯁꯦꯜ ꯑꯣꯏꯒꯗꯕ ꯂꯩꯔꯒꯗꯤ ꯃꯍꯩꯔꯣꯏꯁꯤꯡꯒꯤ ꯇꯨꯡꯒꯤ ꯀꯦꯔꯤꯌꯔ ꯌꯦꯡꯗꯨꯅ ꯃꯈꯣꯏꯒꯤ ꯃꯥꯔꯛ ꯄꯤꯕꯤꯅꯕ ꯃꯍꯩꯔꯣꯏ ꯂꯨꯞ ꯑꯁꯤꯅ ꯗꯥꯕꯤ ꯇꯧꯔꯤ꯫ ভ্যাকসিনেশন এখনও সবার জন্য হয়ে ওঠেনি। আমরা দেখতে পাচ্ছি হায়ার সেকেন্ডারি 10, 1+2 হায়ার সেকেন্ডারির যারা ছাত্রছাত্রী, শিক্ষক, বলবো প্রত্যেককে ভ্যাকসিনেশন, এবং মেট্রিকের যারা স্টুডেন্ট রয়েছে তাদের তো ভ্যাকসিনেশনের এখনও কেন্দ্রীয় সরকার কোনো সিদ্ধান্ত এখনও নেয়নি। তাহলে এত বড় একটা ঝুঁকি নিয়ে কিভাবে পরীক্ষা গ্রহণ করা? ꯔꯥꯖ꯭ꯌ ꯑꯁꯤꯗ ꯀꯣꯔꯣꯅꯥꯒꯤ ꯂꯥꯏꯆꯠ ꯑꯁꯤꯒꯤ ꯐꯤꯕꯝ ꯈꯔ ꯍꯟꯊꯔꯒꯁꯨ ꯀꯁꯥꯔ ꯌꯥꯎꯅ ꯔꯥꯖ꯭ꯌ ꯑꯁꯤꯒꯤ ꯖꯤꯂꯥ ꯃꯉꯥꯗ ꯃꯁꯤꯒꯤ ꯐꯤꯕꯝ ꯂꯨꯅ ꯂꯩꯔꯤ꯫ ꯋꯥꯐꯝ ꯑꯁꯤ ꯍꯛꯁꯦꯜ ꯃꯟꯇ꯭ꯔꯤ ꯀꯦꯁꯕ ꯃꯍꯟꯇꯅ ꯐꯣꯡꯗꯣꯛꯈꯤꯕꯅꯤ꯫ ꯀꯁꯥꯔ, ꯗꯤꯕ꯭ꯔꯨꯒꯔ, ꯅꯥꯒꯥꯎ, ꯇꯤꯟꯁꯨꯀꯤꯌꯥ ꯑꯃꯁꯨꯡ ꯁꯣꯅꯤꯠꯄꯨꯔ ꯖꯤꯂꯥꯗ ꯀꯣꯚꯤꯗꯀꯤ ꯐꯤꯕꯝ ꯂꯨꯅ ꯂꯩꯔꯤ꯫ ꯍꯥꯏꯔꯤꯕ ꯃꯐꯝꯁꯤꯡ ꯑꯁꯤꯗ ꯀꯣꯚꯤꯗꯀꯤ ꯄ꯭ꯔꯣꯇꯣꯀꯣꯜ ꯑꯇꯩꯁꯨ ꯆꯦꯛꯁꯤꯟꯅ ꯉꯥꯛꯅꯅꯕ ꯃꯍꯥꯛꯅ ꯃꯈꯥ ꯇꯥꯅ ꯈꯪꯍꯟꯈꯤ꯫ ꯂꯥꯛꯂꯤꯕ ꯆꯍꯤ ꯈ꯭ꯔꯤꯁꯇ ꯀꯨꯝꯖꯥ 2022ꯗ ꯔꯥꯖ꯭ꯌ ꯑꯁꯤꯗ LPꯗꯒꯤ ꯍꯧꯔꯒ ꯍꯥꯌꯔ ꯁꯦꯀꯦꯟꯗꯔꯤ ꯐꯥꯎꯕꯒꯤ ꯒꯨꯅꯣꯠꯁꯣꯞ ꯄꯥꯡꯊꯣꯛꯀꯅꯤ ꯍꯥꯏꯅ ꯃꯍꯩ ꯃꯁꯤꯡꯒꯤ ꯃꯟꯇ꯭ꯔꯤ ꯔꯅꯣꯖ ꯄꯦꯒꯨꯅ ꯐꯣꯡꯗꯣꯛꯈ꯭ꯔꯦ꯫ ꯕꯔꯥꯛ ꯇꯝꯄꯥꯛꯀꯤ ꯈꯣꯡꯆꯠꯇ ꯂꯥꯛꯈꯤꯕ ꯃꯟꯇ꯭ꯔꯤꯅ ꯋꯥꯐꯝ ꯑꯁꯤ ꯉꯔꯥꯡ ꯍꯥꯏꯂꯥꯀꯟꯗꯤ ꯖꯤꯂꯥꯗ ꯄꯥꯡꯊꯣꯛꯈꯤꯕ ꯊꯧꯔꯝ ꯑꯃꯗ ꯐꯣꯡꯗꯣꯛꯈꯤꯕꯅꯤ꯫ ꯌꯨꯅꯤꯌꯟ ꯄꯕ꯭ꯂꯤꯛ ꯁꯔꯚꯤꯁ ꯀꯃꯤꯁꯟꯒꯤ ꯁꯤꯚꯤꯜ ꯁꯔꯚꯤꯁꯦꯁ ꯃꯦꯟ ꯄꯔꯤꯈꯥ 2020ꯒꯤ ꯏꯟꯇꯔꯚ꯭ꯌꯨ ꯑꯥꯒꯁꯀꯤ ꯇꯥꯡ 2ꯗꯒꯤ ꯃꯈꯥ ꯇꯥꯅ ꯆꯠꯊꯕ ꯍꯧꯔꯒꯅꯤ꯫ ꯄꯔꯤꯈꯥ ꯑꯁꯤ ꯀꯣꯚꯤꯗ-19ꯒꯤ ꯂꯥꯏꯆꯠ ꯑꯁꯤꯅ ꯃꯔꯝ ꯑꯣꯏꯔꯒ ꯍꯧꯈꯤꯕ ꯑꯦꯄ꯭ꯔꯤꯜ ꯊꯥꯗꯒꯤ ꯌꯩꯊꯗꯨꯅ ꯂꯥꯛꯈꯤꯕꯅꯤ꯫ ꯏꯟꯇꯔꯚ꯭ꯌꯨ ꯑꯁꯤꯒꯤ ꯃꯇꯥꯡꯗ ꯃꯈꯥ ꯇꯥꯅ ꯀꯦꯟꯗꯤꯗꯦꯠ ꯃꯁꯥ ꯃꯁꯥꯗ ꯌꯧꯍꯜꯂꯛꯂꯒꯅꯤ ꯍꯥꯏꯔꯤ, ꯑꯗꯨꯒ ꯀꯃꯤꯁꯟꯒꯤ ꯋꯦꯕꯁꯥꯏꯠꯇꯒꯤꯁꯨ ꯁꯃꯣꯟ ꯂꯦꯇꯔ ꯗꯥꯎꯟꯂꯣꯗ ꯇꯧꯕ ꯌꯥꯒꯅꯤ ꯍꯥꯏꯔꯤ꯫ ꯁꯛꯅꯥꯏꯔꯕ ꯐꯤꯂꯝ ꯀ꯭ꯔꯤꯇꯤꯛ ꯑꯃꯁꯨꯡ ꯑꯏꯕ R.K. ꯕꯤꯗꯨꯔꯅ ꯏꯈꯪ ꯈꯪꯍꯧꯗꯅ ꯖꯨꯟꯒꯤ ꯇꯥꯡ 9ꯗ ꯂꯩꯈꯤꯗꯕꯗ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯖꯨꯟꯒꯤ ꯇꯥꯡ 9ꯗ ꯃꯤꯐꯝ ꯑꯃ ꯑꯣꯟꯂꯥꯏꯟꯒꯤ ꯈꯨꯠꯊꯥꯡꯗ ꯄꯥꯡꯊꯣꯛꯇꯨꯅ ꯑꯋꯥꯕ ꯐꯣꯡꯗꯣꯛꯈ꯭ꯔꯦ꯫ ꯄ꯭ꯔꯦꯁꯤꯗꯦꯟꯠ ꯁ꯭ꯔꯤ L. Upendra ꯁꯔꯃꯅ ꯁꯚꯥꯄꯇꯤ ꯑꯣꯏꯗꯨꯅ ꯄꯥꯡꯊꯣꯛꯈꯤꯕ ꯃꯤꯐꯝ ꯑꯗꯨꯗ ꯁ꯭ꯔꯤ R.K. ꯕꯤꯗꯨꯔꯅ ꯃꯅꯤꯄꯨꯔꯤ ꯁꯤꯅꯦꯃꯥꯒꯤ ꯏꯇꯤꯍꯥꯁꯇ ꯃꯍꯥꯛꯅ ꯂꯧꯔꯛꯈꯤꯕ ꯊꯧꯗꯥꯡꯁꯤꯡ ꯑꯃꯗꯤ ꯁꯤꯅꯦꯃꯥ ꯈꯛꯇꯗ ꯅꯠꯇꯅ ꯃꯅꯤꯄꯨꯔꯤ ꯁꯥꯍꯤꯇ꯭ꯌꯗꯁꯨ ꯃꯍꯥꯛꯅ ꯇꯧꯔꯝꯕ ꯈꯨꯗꯣꯜꯁꯤꯡ ꯀꯌꯥꯕꯨ ꯄꯜꯂꯗꯨꯅ ꯁꯤꯡꯊꯥꯈꯤ꯫ ꯑꯁꯤꯒꯨꯝꯂꯕ ꯃꯃꯜ ꯌꯥꯝꯂꯕ ꯃꯅꯤꯄꯨꯔꯤ ꯁꯤꯅꯦꯃꯥꯒꯤ ꯊꯧꯃꯤ ꯑꯃꯅ ꯃꯥꯡꯈꯤꯕ ꯍꯥꯏꯕꯁꯤ ꯂꯝꯗꯝ ꯑꯁꯤꯒꯤ ꯑꯆꯧꯕ ꯃꯥꯡꯖꯕ ꯑꯃꯅꯤ ꯍꯥꯏꯅ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯒꯤ ꯖꯦꯅꯔꯦꯜ ꯁꯦꯀ꯭ꯔꯦꯇꯔꯤ A.C. ꯅꯦꯇ꯭ꯔꯖꯤꯠꯅ ꯊꯥꯗꯣꯔꯛꯄ ꯆꯦꯔꯣꯜ ꯑꯃꯗ ꯍꯥꯏꯔꯤ꯫ ꯁꯛꯅꯥꯏꯔꯕ ꯐꯤꯂꯝ ꯀ꯭ꯔꯤꯇꯤꯛ ꯑꯃꯁꯨꯡ ꯑꯏꯕ R.K. ꯕꯤꯗꯨꯔꯅ ꯂꯩꯈꯤꯗꯕꯗ ꯑꯁꯥꯡꯕ ꯀꯝꯃ꯭ꯌꯨꯅꯤꯀꯦꯁꯟ ꯏꯝꯐꯥꯜꯅ ꯊꯃꯣꯏ ꯁꯣꯛꯅ ꯑꯋꯥꯕ ꯐꯣꯡꯗꯣꯔꯛꯂꯤ꯫ ꯃꯍꯥꯛꯅ ꯂꯩꯈꯤꯗꯕꯁꯤ ꯂꯝꯗꯝ ꯑꯁꯤꯒꯤ ꯃꯦꯟꯈꯠꯄ ꯉꯝꯂꯔꯣꯏꯗꯕ ꯑꯋꯥꯠꯄ ꯑꯃ ꯑꯣꯏꯍꯧꯔꯒꯅꯤ ꯍꯥꯏꯅ ꯀꯝꯃ꯭ꯌꯨꯅꯤꯀꯦꯁꯟ ꯑꯁꯤꯒꯤ ꯄꯕ꯭ꯂꯤꯁꯔ ꯋꯥꯍꯦꯡꯕꯝ ꯁꯈꯤ ꯗꯦꯕꯤꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯏꯟꯗꯤꯌꯟ ꯔꯦꯗ ꯀ꯭ꯔꯣꯁ ꯁꯣꯁꯥꯏꯇꯤꯅ ꯖꯤꯔꯤꯕꯥꯝꯒꯤꯗꯃꯛ ꯑꯣꯛꯁꯤꯖꯦꯟ ꯀꯟꯁꯦꯟꯇ꯭ꯔꯦꯇꯔ ꯑꯅꯤ ꯈꯨꯠꯁꯤꯟꯅꯈ꯭ꯔꯦ꯫ Indian Red Cross Society Manipur State Branchꯅ ꯖꯤꯔꯤꯕꯥꯝ ꯗꯤꯁꯇ꯭ꯔꯤꯛꯇ ꯁꯤꯖꯤꯟꯅꯅꯕ ꯄꯤꯔꯛꯄ ꯑꯣꯛꯁꯤꯖꯦꯟ ꯀꯟꯁꯦꯟꯇ꯭ꯔꯦꯇꯔ ꯑꯅꯤ ꯖꯤꯔꯤꯕꯥꯝꯒꯤ chief medical officer doctor E ꯑꯣꯀꯦꯟꯗ꯭ꯔ ꯁꯤꯡꯗ ꯈꯨꯠꯁꯤꯟꯅꯈ꯭ꯔꯦ꯫ ꯁꯤꯟꯅꯕꯒꯤ ꯊꯧꯔꯝ ꯑꯗꯨꯗ SP Jiribam A Ghanshyam Sharma MPSꯁꯨ ꯁꯔꯨꯛ ꯌꯥꯈꯤ꯫ ꯍꯤꯔꯝ ꯑꯁꯤꯒꯤ ꯃꯇꯥꯡꯗ ꯔꯦꯗ ꯀ꯭ꯔꯣꯁ ꯁꯣꯁꯥꯏꯇꯤ ꯖꯤꯔꯤꯕꯥꯝ ꯕ꯭ꯔꯥꯟꯆꯀꯤ ꯁꯦꯀ꯭ꯔꯦꯇꯔꯤ H Rajen Kumar ꯁꯤꯡꯅ Indian Red Cross Society Manipur State Branchꯅ ꯁꯤꯟꯕꯤꯗꯨꯅ ꯖꯤꯔꯤꯕꯥꯝ ꯗꯤꯁꯇ꯭ꯔꯤꯛꯀꯤ ꯑꯣꯏꯅ ꯑꯣꯛꯁꯤꯖꯦꯟꯒꯤ ꯑꯋꯥꯠꯄ ꯂꯥꯛꯄ ꯃꯇꯝꯗ ꯃꯇꯦꯡ ꯑꯣꯏꯅꯕꯒꯤꯗꯃꯛ ꯑꯣꯛꯁꯤꯖꯦꯟ ꯀꯟꯁꯦꯟꯇ꯭ꯔꯦꯇꯔ ꯑꯅꯤ ꯊꯥꯕꯤꯔꯛꯄꯒꯤꯗꯃꯛ ꯊꯥꯒꯠꯄ ꯐꯣꯡꯗꯣꯔꯛꯈꯤ꯫ ꯉꯁꯤ ꯑꯁꯤ ꯑꯩꯈꯣꯏꯒꯤ Indian Red Cross Society Manipur State Branchꯅ ꯁꯤꯟꯕꯤꯗꯨꯅ ꯖꯤꯔꯤꯕꯥꯝ ꯗꯤꯁꯇ꯭ꯔꯤꯛ ꯑꯁꯤꯒꯤ ꯑꯣꯏꯅ ꯑꯣꯛꯁꯤꯖꯦꯟ ꯑꯋꯥꯠꯄ ꯂꯥꯛꯄ ꯃꯇꯝꯗ ꯃꯇꯦꯡ ꯑꯣꯏꯅꯕꯒꯤꯗꯃꯛꯇ ꯑꯣꯛꯁꯤꯖꯦꯟ ꯀꯟꯁꯦꯟꯇ꯭ꯔꯦꯇꯔ ꯑꯅꯤꯈꯛ ꯊꯥꯕꯤꯔꯛꯏ꯫ ꯍꯥꯏꯔꯤꯕ ꯑꯣꯛꯁꯤꯖꯦꯟ ꯀꯟꯁꯦꯟꯇ꯭ꯔꯦꯇꯔ ꯑꯁꯤ ꯑꯩꯈꯣꯏꯒꯤ ꯖꯤꯔꯤꯕꯥꯝꯒꯤ CMO, chief medical ꯑꯣꯐꯤꯁꯥꯔꯗ ꯉꯁꯤꯁꯤ ꯈꯨꯠꯁꯤꯟꯅꯖꯈ꯭ꯔꯦ꯫ ꯃꯁꯤ ꯄ꯭ꯔꯖꯥ ꯃꯤꯌꯥꯝꯅ ꯑꯩꯈꯣꯏꯒꯤ ꯑꯣꯛꯁꯤꯖꯦꯟꯒꯤ ꯗꯔꯀꯥꯔ ꯑꯣꯏꯔꯛꯄ ꯃꯇꯝꯗ ꯑꯩꯈꯣꯏꯒꯤ ꯁꯥꯔ CMOꯒꯤ ꯎꯅꯕꯤꯔꯒ ꯃꯁꯤ ꯃꯤꯌꯥꯝꯅ ꯃꯇꯦꯡ ꯂꯧꯕꯤꯅꯕꯒꯤ, ꯁꯤꯖꯤꯟꯅꯅꯕꯒꯤꯗꯃꯛꯇ ꯗꯤꯁꯇ꯭ꯔꯤꯛ ꯕ꯭ꯔꯥꯟꯆꯀꯤ ꯃꯥꯏꯀꯩꯗꯒꯤ ꯅꯣꯜꯂꯨꯛꯆꯔꯤ꯫ ꯂꯣꯏꯅꯅ ꯃꯁꯤꯒꯤꯗꯃꯛꯇ ꯑꯣꯛꯁꯤꯖꯦꯟ ꯋꯥꯠꯄꯒꯤꯗꯃꯛꯇ ꯊꯥꯕꯤꯔꯛꯂꯤꯕ ꯑꯣꯛꯁꯤꯖꯦꯟ ꯀꯟꯁꯦꯟꯇ꯭ꯔꯦꯇꯔ ꯑꯁꯤꯒꯤꯗꯃꯛꯇ ꯅꯦꯁꯅꯦꯜ ꯑꯃꯗꯤ ꯁ꯭ꯇꯦꯠ ꯏꯟꯗꯤꯌꯟ ꯔꯦꯗ ꯀ꯭ꯔꯣꯁ ꯁꯣꯁꯥꯏꯇꯤꯕꯨ ꯗꯤꯁꯇ꯭ꯔꯤꯛ ꯕ꯭ꯔꯥꯟꯆꯀꯤ ꯃꯥꯏꯀꯩꯗꯒꯤ ꯉꯝꯈꯩ ꯂꯩꯇꯅ ꯊꯥꯒꯠꯄ ꯐꯣꯡꯗꯣꯛꯆꯔꯤ꯫ ꯁꯤꯜꯆꯔ ꯃꯦꯗꯤꯀꯦꯜ ꯀꯣꯂꯦꯖ ꯂꯥꯌꯦꯡꯁꯪꯗꯒꯤ ꯉꯔꯥꯡ ꯅꯨꯃꯤꯗꯥꯡ ꯋꯥꯏꯔꯝ ꯄꯨꯡ 5ꯗ ꯊꯣꯛꯈꯤꯕ ꯀꯣꯚꯤꯗꯀꯤ ꯑꯞꯗꯦꯠ ꯃꯇꯨꯡ ꯏꯟꯅ, ꯂꯥꯌꯦꯡꯁꯪ ꯑꯁꯤꯗ ꯀꯣꯚꯤꯗ ꯂꯥꯏꯆꯠ ꯑꯁꯤꯅ ꯃꯔꯝ ꯑꯣꯏꯔꯒ ꯃꯤꯑꯣꯏ ꯑꯍꯨꯝ ꯁꯤꯈ꯭ꯔꯦ꯫ ꯂꯥꯏꯆꯠ ꯑꯁꯤꯅ ꯂꯥꯌꯦꯡꯗꯨꯅ ꯂꯩꯕ ꯑꯦꯛꯇꯤꯚ ꯀꯦꯁꯀꯤ ꯃꯁꯤꯡꯅ 201ꯅꯤ꯫ ꯃꯁꯤꯒꯤ ꯃꯅꯨꯡꯗ 87ꯅ ICUꯗ, 23ꯅ ꯚꯦꯟꯇꯤꯂꯦꯇꯔꯗ, ꯑꯗꯨꯒ ꯃꯤꯑꯣꯏ 142ꯅ ꯑꯣꯛꯁꯤꯖꯦꯟ ꯁꯄꯣꯔꯠꯇ ꯂꯩꯔꯤ ꯍꯥꯏꯅ ꯂꯥꯌꯦꯡꯁꯪ ꯑꯁꯤꯒꯤ ꯋꯥꯉꯥꯡꯂꯣꯏ ꯗꯥꯛꯇꯔ ꯚꯥꯁꯀꯔ ꯒꯨꯞꯇꯅ ꯐꯣꯡꯗꯣꯔꯛꯈꯤ꯫ আজ বিকেল 5টার সময় শিলচর মেডিকেল কলেজে 201 জন পেশেন্ট অ্যাক্টিভ অবস্থায় আছেন, 87 জন পেশেন্ট ICUতে আছেন এবং 114 জন পেশেন্ট ওয়ার্ডে আছেন। 23 জন পেশেন্ট ভেন্টিলেটর সাপোর্টে আছেন এবং 142 জন পেশেন্ট অক্সিজেন সাপোর্টে আছেন। গত 24 ঘন্টায় 23 জন পেশেন্ট শিলচর মেডিকেল কলেজে ভর্তি হয়েছেন এবং 32 জন পেশেন্ট ডিসচার্জ হয়ে গেছেন। ছয় জন পেশেন্ট গত 24 ঘন্টায় হোম আইসোলেশন নিয়েছেন। র‍্যাপিড অ্যান্টিজেন টেস্ট গত 24 ঘন্টায় 10টি স্যাম্পল পজিটিভ এসছে এবং RT-PCR 39টি স্যাম্পল পজিটিভ এসছে। করোনা সংক্রান্ত উপসর্গে গত 24 ঘন্টায় তিনজন পেশেন্টের মৃত্যু হয়েছে। ꯂꯈꯤꯄꯨꯔꯅ ꯀꯣꯟꯕ ꯃꯐꯝꯁꯤꯡꯗ ꯉꯔꯥꯡ ꯖꯨꯟꯒꯤ ꯇꯥꯡ 11ꯗ ꯆꯠꯊꯈꯤꯕ ꯀꯣꯚꯤꯗ ꯆꯥꯡꯌꯦꯡꯗ ꯃꯤꯑꯣꯏ 37ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯉꯔꯥꯡ ꯀꯁꯥꯔ ꯖꯤꯂꯥꯒꯤ ꯂꯈꯤꯄꯨꯔ ꯁꯕ ꯗꯤꯕꯤꯖꯟꯒꯤ ꯃꯅꯨꯡ ꯆꯟꯕꯗ ꯇꯣꯉꯥꯟ ꯇꯣꯉꯥꯟꯕ ꯁꯦꯟꯇꯔꯁꯤꯡꯗ ꯃꯤꯑꯣꯏ 434ꯗ ꯀꯣꯚꯤꯗꯀꯤ ꯔꯦꯄꯤꯗ ꯑꯦꯟꯇꯤꯖꯦꯟ ꯇꯦꯁꯠ ꯑꯃꯁꯨꯡ ꯃꯤꯑꯣꯏ 32ꯗ RT-PCRꯒꯤ ꯆꯥꯡꯌꯦꯡ ꯆꯠꯊꯈꯤ꯫ ꯃꯁꯤꯒꯤ ꯃꯅꯨꯡꯗ ꯃꯤꯑꯣꯏ 37ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯀꯣꯚꯤꯗ-19 ꯃꯦꯗꯤꯌꯥ ꯕꯨꯂꯦꯇꯤꯟꯒꯤ ꯃꯇꯨꯡ ꯏꯟꯅ, ꯑꯁꯥꯝꯗ ꯉꯔꯥꯡ ꯃꯤꯑꯣꯏ 3666ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯍꯟꯊꯔꯛꯇꯨꯅ ꯆꯥꯗ 2.16 ꯑꯣꯏꯔꯔꯦ꯫ ꯄꯣꯖꯤꯇꯤꯚ ꯑꯣꯏꯈꯤꯕꯁꯤꯡꯒꯤ ꯃꯅꯨꯡꯗ ꯀꯁꯥꯔ ꯖꯤꯂꯥꯗꯒꯤ 300, ꯍꯩꯂꯥꯀꯥꯟꯗꯤ ꯖꯤꯂꯥꯗꯒꯤ 49 ꯑꯃꯁꯨꯡ ꯀꯔꯤꯝꯒꯟꯖ ꯖꯤꯂꯥꯗꯒꯤ ꯃꯤꯑꯣꯏ 82ꯒꯤ ꯃꯁꯥꯗ ꯄꯣꯖꯤꯇꯤꯚ ꯑꯣꯏꯕ ꯊꯦꯡꯅꯈꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 45,497ꯅꯤ꯫ ꯑꯁꯥꯝꯗ ꯉꯔꯥꯡ ꯅꯧꯅ ꯃꯤꯑꯣꯏ 29 ꯂꯥꯏꯆꯠ ꯑꯁꯤꯅ ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 3873 ꯁꯨꯈ꯭ꯔꯦ꯫ ꯃꯅꯤꯄꯨꯔꯗ ꯃꯤꯑꯣꯏ 687ꯀꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯑꯗꯨꯒ ꯂꯥꯏꯆꯠ ꯑꯁꯤꯗꯒꯤ ꯃꯤꯑꯣꯏ 1105 ꯐꯗꯨꯅ ꯌꯨꯝꯗ ꯍꯟꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 8,922ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 19 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 944 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯉꯔꯥꯡ ꯁꯤꯈꯤꯕꯒꯤ ꯃꯁꯤꯡ 3403 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯔꯤꯈꯥ ꯑꯣꯏꯒꯗꯕ ꯂꯩꯔꯕꯗꯤ ꯃꯍꯩꯔꯣꯏ ꯑꯃꯁꯨꯡ ꯑꯣꯖꯥꯁꯤꯡꯕꯨ ꯃꯥꯡꯖꯧꯅꯅ ꯀꯣꯚꯤꯗ ꯚꯦꯛꯁꯤꯟ ꯀꯥꯞꯊꯣꯛꯍꯜꯂꯨ ꯍꯥꯏꯅ ꯃꯍꯩꯔꯣꯏ ꯂꯨꯞ ꯑꯛꯁꯥꯅ ꯗꯥꯕꯤ ꯇꯧꯈ꯭ꯔꯦ꯫ ꯀꯁꯥꯔ ꯌꯥꯎꯅ ꯔꯥꯖ꯭ꯌ ꯑꯁꯤꯒꯤ ꯖꯤꯂꯥ ꯃꯉꯥꯗ ꯀꯣꯚꯤꯗꯀꯤ ꯐꯤꯕꯝ ꯂꯨꯅ ꯂꯩꯔꯤ꯫ ꯁꯛꯅꯥꯏꯔꯕ ꯐꯤꯂꯝ ꯀ꯭ꯔꯤꯇꯤꯛ ꯑꯃꯁꯨꯡ ꯑꯏꯕ R.K. ꯕꯤꯗꯨꯔꯅ ꯂꯩꯈꯤꯗꯕꯗ ꯑꯋꯥꯕ ꯐꯣꯡꯗꯣꯛꯅꯔꯛꯂꯤ꯫ ꯏꯟꯗꯤꯌꯟ ꯔꯦꯗ ꯀ꯭ꯔꯣꯁ ꯁꯣꯁꯥꯏꯇꯤꯅ ꯖꯤꯔꯤꯕꯥꯝꯒꯤꯗꯃꯛ ꯑꯣꯛꯁꯤꯖꯦꯟ ꯀꯟꯁꯦꯟꯇ꯭ꯔꯦꯇꯔ ꯑꯅꯤ ꯈꯨꯠꯁꯤꯟꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 3666 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 29 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 3,873 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫